ꯁꯤ ꯇꯨꯔꯦꯟꯅꯦꯕ ꯁꯤꯁꯦ꯫ ꯄꯥꯊꯔꯤꯕ ꯀꯥꯏꯕ ꯃꯥꯜꯂꯦ, ꯀꯤꯖꯔꯦ ꯑꯗꯨꯅ꯫ ꯀꯥꯏꯔꯦ ꯃꯌꯥꯝ ꯁꯤ ꯇꯨꯔꯦꯟꯁꯦ꯫ ꯏꯁꯤꯡ ꯆꯥꯎꯈꯠꯂꯛꯏꯅꯦꯕ ꯍꯧꯖꯤꯛ ꯂꯩꯔꯤ ꯀꯟꯗꯤꯁꯟꯁꯦ꯫ ꯑꯩ ꯈꯣꯡ ꯀꯨꯝꯃ ꯆꯠꯂ ꯌꯦꯡꯒꯦ ꯃꯌꯥꯝ꯫ ꯍꯦꯜꯂꯣ ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯒꯣꯕꯤꯟ ꯑꯦꯝ ꯁꯥꯄꯣꯟꯅ ꯑꯍꯥꯟꯕꯃꯛꯇꯗ ꯇꯔꯥꯝꯅ ꯑꯣꯛꯆꯔꯤ ꯑꯃꯁꯨꯡ ꯏꯀꯣꯡ ꯅꯣꯡꯅ ꯈꯨꯔꯨꯝꯖꯔꯤ ꯏꯆꯤꯟ ꯏꯅꯥꯎ ꯃꯌꯥꯝ ꯄꯨꯝꯅꯃꯛ꯫ ꯑꯗꯣ ꯏꯆꯤꯟ ꯏꯅꯥꯎ ꯃꯌꯥꯝ ꯄꯨꯝꯅꯃꯛ, ꯑꯩꯈꯣꯏꯒꯤ ꯂꯩꯀꯥꯏꯒꯤ ꯇꯨꯔꯦꯟ ꯃꯆꯥꯗ ꯏꯁꯤꯡ ꯆꯥꯎꯔꯦ꯫ ꯑꯗꯣ ꯑꯩꯈꯣꯏ ꯋꯥꯒꯥꯏ ꯐꯥꯎꯔ ꯆꯦꯟꯕ ꯁꯦꯛꯃꯥꯏ ꯇꯨꯔꯦꯟꯒꯤ ꯏꯁꯤꯡꯗꯣ ꯌꯦꯡꯉꯨꯁꯤ ꯏꯆꯤꯟ ꯏꯅꯥꯎ ꯃꯌꯥꯝ ꯄꯨꯝꯅꯃꯛ, ꯀꯌꯥꯝ ꯆꯥꯎꯋꯦ ꯍꯥꯏꯕꯗꯣ꯫ ꯑꯗꯣ ꯅꯣꯡꯁꯨ ꯂꯦꯞꯇꯅ ꯃꯪꯖꯤꯜꯂꯛꯏ꯫ ꯁꯤ ꯂꯩꯔꯦ, ꯅꯣꯡꯁꯨ ꯂꯦꯞꯇꯅ ꯑꯗꯨꯝ ꯃꯅꯤꯡꯗ ꯃꯊꯛꯇ ꯃꯪꯖꯤꯜꯂꯛꯏ ꯃꯌꯥꯝ ꯑꯗꯨꯗꯣ꯫ ꯑꯍꯨꯝꯁꯨꯕ ꯑꯣꯏꯅ ꯍꯟꯗꯛꯀꯤ ꯃꯅꯤꯄꯨꯔꯗꯤ ꯑꯍꯨꯝꯁꯨꯕ ꯑꯣꯏꯅ ꯏꯁꯤꯡ ꯆꯥꯎꯗꯣꯏꯅꯦ꯫ ꯑꯗꯣ ꯏꯁꯤꯡꯗꯣ ꯀꯌꯥꯝ ꯆꯥꯎꯔꯤꯅꯣ ꯆꯥꯎꯗꯣꯏꯅꯣ ꯍꯥꯏꯗꯣ ꯏꯆꯤꯟ ꯏꯅꯥꯎ ꯃꯌꯥꯝ ꯄꯨꯝꯅꯃꯛ ꯄꯨꯟꯅ ꯌꯦꯡꯃꯤꯟꯅꯔꯁꯦ, ꯆꯠꯂꯒ ꯈꯪꯃꯤꯟꯅꯔꯁꯦ꯫ ꯑꯗꯨꯗꯤ ꯆꯠꯂꯁꯦ꯫ ꯇꯨꯔꯦꯟ ꯑꯆꯧꯕ ꯋꯥꯒꯥꯏ ꯇꯨ ꯁꯦꯛꯃꯥꯏ, ꯋꯥꯒꯥꯏ ꯐꯥꯎꯔ ꯆꯦꯟꯕ ꯇꯨꯔꯦꯟ ꯑꯆꯧꯕ ꯁꯦꯛꯃꯥꯏ ꯇꯨꯔꯦꯟ ꯌꯧꯁꯟꯖꯔꯦ꯫ ꯏꯁꯤꯡ ꯐꯖꯔꯦ, ꯆꯥꯎꯔꯦ, ꯐꯖꯅ ꯆꯥꯎꯔꯦ꯫ ꯅꯥꯀꯟꯒꯤ ꯕꯦꯛꯒ꯭ꯔꯥꯎꯟꯅꯤꯅ ꯂꯧꯁꯤ ꯑꯩꯈꯣꯏꯒꯤ ꯂꯪꯆꯥꯛ ꯂꯥꯛꯄꯗ ꯐꯧ ꯁꯥꯠꯄ ꯇꯥꯏꯃꯤꯡ ꯑꯣꯏꯔꯦꯕꯀꯣ꯫ ꯐꯧ ꯁꯥꯠꯄ ꯂꯣꯏꯔꯦ, ꯐꯧꯁꯤ ꯑꯩꯈꯣꯏꯒꯤ ꯂꯨꯛꯊꯔ ꯂꯩꯕ ꯇꯥꯏꯃꯤꯡ ꯍꯥꯏꯗꯤ ꯀꯩ ꯍꯥꯏꯗꯣꯏꯅꯣ ꯈꯪꯗ꯭ꯔꯦ꯫ ꯁꯤ ꯀꯟꯗꯤꯁꯟꯗ ꯂꯩꯔꯦ ꯍꯧꯖꯤꯛ꯫ ꯁꯤ ꯏꯁꯤꯡꯁꯤ ꯂꯦꯞꯇꯅ ꯆꯥꯎꯁꯤꯜꯂꯒꯗꯤ ꯂꯧꯁꯤꯡꯁꯦ ꯂꯣꯏꯅꯃꯛ ꯑꯌꯥꯝꯕ ꯊꯨꯝꯖꯤꯜꯂ ꯃꯥꯡꯈꯤꯗꯣꯏꯅꯦ ꯃꯌꯥꯝ꯫ ꯌꯥꯝ ꯊꯤ ꯄꯥꯝꯃꯨꯏ ꯃꯌꯥꯝ꯫ ꯑꯗꯨꯁꯨ ꯃꯊꯪ ꯃꯊꯪ ꯌꯦꯡꯃꯤꯟꯅꯁꯤ ꯃꯌꯥꯝ꯫ ꯑꯗꯣ ꯏꯁꯤꯡ ꯌꯥꯝ ꯐꯠꯇ꯭ꯔꯦ ꯍꯧꯖꯤꯛꯀꯥꯟꯒꯤ ꯏꯁꯤꯡꯁꯦ꯫ ꯍꯟꯗꯛꯀꯤ ꯑꯍꯨꯝꯂꯛ ꯁꯨꯕ ꯏꯁꯤꯡ ꯏꯆꯥꯎꯁꯦ ꯐꯖꯔꯦ꯫ ꯃꯃꯥꯡꯗꯕꯨꯗꯤ ꯍꯧꯖꯤꯛ ꯈꯤꯇꯪꯕꯨꯗꯤ ꯍꯟꯊꯔꯤꯕꯀꯣ ꯆꯥꯎꯕ꯫ ꯃꯃꯥꯡꯗꯒꯗꯤ ꯐꯖꯅ ꯁꯤꯒꯤ ꯇꯨꯔꯦꯟꯁꯦ, ꯇꯣꯔꯕꯥꯟꯁꯦ ꯄꯥꯔꯤ ꯄꯥꯔꯤ ꯇꯧꯅ ꯏꯃꯥꯏ ꯆꯞ ꯃꯥꯟꯅꯕꯅꯤ꯫ ꯏꯃꯥꯏꯕꯨꯗꯤ ꯍꯧꯖꯤꯛ ꯐꯤꯠ 1-2 ꯋꯥꯠꯂꯤ꯫ ꯑꯗꯣ ꯑꯗꯨꯝ ꯐꯖꯔꯦ꯫ ꯃꯃꯥꯡꯗꯁꯨ ꯐꯥꯝ ꯉꯥ ꯀꯩ ꯐꯖꯅ ꯂꯣꯏꯅꯃꯛ ꯂꯣꯏꯅꯔꯕꯅꯤ꯫ ꯂꯧꯁꯤꯡ ꯑꯌꯥꯝꯕ ꯐꯅꯌꯥꯝ ꯂꯣꯏꯁꯤꯟꯅꯈ꯭ꯔꯦ꯫ ꯑꯗꯣ ꯍꯟꯗꯛ ꯑꯃꯨꯛ ꯑꯅꯧꯕ ꯑꯣꯏꯅ ꯂꯧ ꯂꯤꯡꯕꯗꯨꯁꯨ ꯑꯝꯇ ꯌꯥꯔꯔꯣꯏ꯫ ꯍꯧꯖꯤꯛꯀꯤ ꯅꯣꯡꯁꯦ ꯂꯦꯞꯄ ꯂꯩꯇꯅ ꯆꯨꯔꯒꯗꯤ ꯉꯁꯤꯁꯨ, ꯉꯁꯤ ꯅꯣꯡ ꯅꯤꯅꯤ ꯃꯅꯨꯡꯁꯤ ꯂꯦꯞꯄ ꯂꯩꯇꯅ ꯅꯣꯡ ꯆꯨꯔꯒ ꯑꯗꯨꯝ ꯀꯩꯅꯣ ꯇꯧꯔꯅꯤ, ꯂꯧꯁꯤꯡ ꯑꯝꯇ ꯌꯥꯔꯔꯣꯏ꯫ ꯑꯗꯨꯅ ꯃꯌꯥꯝ ꯃꯊꯪ ꯃꯊꯪ ꯆꯠꯃꯤꯟꯅꯁꯦ, ꯑꯞꯗꯦꯠ ꯇꯧꯖꯔꯛꯀꯦ꯫ ꯆꯠꯂꯁꯦ ꯑꯗꯨꯗꯤ ꯃꯌꯥꯝ꯫ ꯀꯟꯅ ꯀꯦꯃꯦꯔꯥꯃꯦꯟ ꯑꯣꯏꯕꯤꯔꯤ꯫ ꯑꯗꯣ ꯏꯁꯤꯡ ꯆꯥꯎꯕ ꯃꯔꯝ ꯑꯣꯏꯗꯨꯅ ꯑꯩꯈꯣꯏꯒꯤ ꯍꯥꯐ ꯗꯥꯝꯁꯤꯗ ꯑꯄꯟ ꯑꯔꯥꯛ ꯃꯌꯥꯝ ꯂꯩꯕꯗꯣ ꯃꯊꯛꯂꯣꯝꯗ ꯏꯁꯤꯡ ꯆꯥꯎꯈꯠꯇꯅꯕꯅꯤꯅ ꯑꯩꯈꯣꯏ ꯏꯆꯤꯟ ꯏꯅꯥꯎ ꯃꯌꯥꯝꯅ ꯀꯟꯅ ꯁꯦꯝꯕꯤꯔꯤ꯫ ꯑꯩꯈꯣꯏ ꯂꯩꯀꯥꯏꯒꯤ ꯏꯆꯤꯟ ꯏꯅꯥꯎ ꯃꯌꯥꯝꯁꯤꯡꯅ ꯍꯥꯏꯇꯥꯔꯦ, ꯑꯩꯈꯣꯏ ꯋꯥꯒꯥꯏ ꯂꯩꯕ ꯏꯆꯤꯟ ꯏꯅꯥꯎ ꯃꯌꯥꯝꯁꯤꯡꯅ꯫ ꯏꯁꯤꯡ ꯂꯦꯚꯦꯜꯁꯦ ꯐꯖꯔꯦ ꯍꯧꯖꯤꯛ꯫ ꯂꯐꯨ ꯑꯃ ꯀꯟꯅ ꯄꯜꯂꯤ꯫ ꯁꯤ ꯃꯈꯣꯡꯒꯤꯗꯨꯗ ꯁꯨꯃꯥꯏꯅ ꯇꯧꯅ ꯄꯜꯂꯤꯕ ꯁꯔꯨꯛꯁꯤꯡꯁꯤ ꯂꯧꯊꯣꯛꯈ꯭ꯔꯒꯗꯤ ꯏꯁꯤꯡꯁꯦ ꯍꯦꯟꯅ ꯆꯦꯟꯕ ꯍꯦꯟꯗꯣꯏꯅꯦꯕ꯫ ꯑꯗꯣ ꯏꯁꯤꯡꯁꯦ ꯍꯦꯟꯅ ꯆꯦꯟꯕ ꯍꯦꯟꯅꯕꯒꯤꯗꯃꯛꯇ, ꯌꯥꯝꯅ ꯀꯟꯅ ꯆꯦꯟꯅꯕꯒꯤꯗꯃꯛꯇ ꯑꯩꯈꯣꯏ ꯏꯆꯤꯟ ꯏꯅꯥꯎ ꯃꯌꯥꯝ ꯄꯨꯝꯅꯃꯛꯅ ꯍꯧꯖꯤꯛ ꯊꯧꯔꯤ ꯅꯨꯡꯂꯤ ꯇꯧꯗꯅ ꯀꯟꯅ ꯁꯥꯔꯚꯤꯁ ꯇꯧꯔꯤ꯫ ꯑꯩꯈꯣꯏ ꯏꯕꯥꯏ ꯀꯩꯀꯩꯅ ꯁꯤꯁꯤ ꯂꯩꯔꯤ ꯍꯧꯖꯤꯛ꯫ ꯊꯧꯔꯤ ꯄꯥꯏꯅ ꯀꯟꯅ ꯆꯤꯡꯅꯕ ꯂꯥꯛꯅꯔꯤ꯫ ꯀꯩꯅꯣ ꯃꯌꯥꯝ ꯌꯦꯡꯉꯁꯤ, ꯀꯩꯅꯣ ꯄꯜꯂꯤ ꯌꯦꯡꯉꯁꯤ ꯃꯌꯥꯝ꯫ ꯎ ꯑꯃ ꯁꯥꯕ ꯃꯥꯜꯂꯦꯕꯀꯣ꯫ ꯃꯤ ꯌꯥꯝꯃꯦ꯫ ꯈꯨꯠꯂꯥꯏ ꯀꯥꯞꯀꯗꯣꯏ ꯀꯥꯏꯗꯅꯣ꯫ ꯇꯥ ꯙꯔꯃꯣ ꯌꯥꯎꯕꯤꯔꯣ ꯇꯥ, ꯑꯩ ꯅꯅꯥꯎ ꯀꯦꯃꯦꯔꯥꯃꯦꯟꯗ ꯂꯩꯖꯔꯛꯀꯦ ꯇꯥ꯫ ꯆꯠꯁꯤ ꯆꯠꯀꯗꯧꯔꯦ꯫ ꯎ ꯃꯁꯥ ꯑꯃ ꯑꯣꯏ ꯃꯥꯜꯂꯦ, ꯀꯟꯅ ꯄꯜꯂꯤ꯫ ꯅꯣꯡ ꯂꯦꯞꯇꯦ꯫ ꯆꯠꯂꯦ, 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 ꯆꯠꯂꯦ꯫ ꯎ ꯃꯁꯥꯅꯤ꯫ ꯂꯥꯛꯑꯦ꯫ ꯁꯤ ꯎ ꯃꯁꯥꯅꯤ, ꯁꯤ ꯄꯟꯗꯅ ꯂꯩꯕ ꯏꯁꯤꯡꯁꯦ꯫ ꯁꯤ ꯂꯩ ꯎ ꯃꯁꯥ꯫ ꯅꯣꯡꯁꯨ ꯆꯨꯕ ꯂꯦꯞꯇꯦ꯫ ꯅꯣꯡꯁꯨ ꯐꯖꯔꯦ, ꯂꯦꯞꯇꯅ ꯆꯨꯊꯔꯤ, ꯏꯁꯤꯡꯁꯨ ꯆꯥꯎꯈꯠꯂꯦ꯫ ꯅꯣꯡ ꯂꯦꯞꯄ ꯂꯩꯇꯦ꯫ ꯑꯄꯨꯟꯕꯅ ꯄꯥꯡꯒꯜꯅꯤ ꯍꯥꯏꯕ ꯃꯇꯝꯗ ꯑꯩꯈꯣꯏꯒꯤ ꯎꯁꯥ ꯑꯃꯁꯨ ꯁꯣꯝꯗ ꯀꯩꯅꯣ ꯇꯧꯔꯦ꯫ ꯑꯁꯤꯗꯩꯗ ꯂꯐꯨ ꯇꯣꯡꯒꯥ ꯅꯠꯇꯦ, ꯂꯐꯨ, ꯀꯩꯅꯣ, ꯄꯥꯝꯕꯤ, ꯀꯩ, ꯂꯐꯨ ꯑꯃ ꯀꯟꯅ ꯀꯩꯅꯣ ꯇꯧꯔꯒ ꯑꯩꯈꯣꯏꯁꯦ ꯑꯁꯤ ꯏꯁꯤꯡ ꯊꯥꯗꯣꯛꯄꯤꯅꯕ ꯏꯁꯤꯡꯁꯦ ꯑꯁꯤ ꯇꯨꯔꯦꯟ ꯇꯥꯎꯊꯈꯤꯅꯕ ꯀꯟꯅ ꯁꯦꯝꯕ ꯁꯥꯕ ꯇꯧꯔꯤ꯫ ꯈꯔ ꯑꯃꯅ ꯎꯁꯥ ꯆꯤꯡꯈꯠꯂꯤ, ꯑꯩꯈꯣꯏ ꯏꯆꯤꯟ ꯏꯅꯥꯎ ꯃꯌꯥꯝ ꯈꯔ ꯑꯃꯅ꯫ ꯅꯣꯡꯁꯨ ꯂꯦꯞꯇꯦ, ꯀꯟꯅ ꯆꯨꯊꯔꯤ ꯅꯣꯡꯁꯨ꯫ ꯅꯣꯡꯁꯨ ꯐꯖꯔꯦ, ꯏꯁꯤꯡꯁꯨ ꯆꯥꯎꯔꯦ, ꯐꯖꯔꯦ꯫ ꯀꯟꯅ ꯆꯤꯡꯈꯠꯂꯤ ꯑꯩꯈꯣꯏ ꯃꯌꯥꯝ, ꯏꯆꯤꯟ ꯏꯅꯥꯎ ꯃꯌꯥꯝ ꯑꯃꯅ ꯀꯟꯅ꯫ ꯑꯁꯤꯒꯨꯝꯕ ꯈꯔ ꯄꯟꯗ꯭ꯔꯗꯤ ꯏꯁꯤꯡꯁꯤ ꯄꯥꯠꯂꯣꯝꯗ ꯖꯔ ꯆꯦꯟꯊꯈꯤꯗꯣꯏꯅꯦꯕ꯫ ꯃꯤꯗꯤ ꯐꯖꯅ ꯃꯔꯥꯡ ꯀꯥꯏꯔꯦ꯫ ꯁꯤꯗ ꯂꯩꯔꯦ꯫ ꯑꯩꯈꯣꯏ ꯇꯥ ꯙꯔꯃ ꯍꯣꯏ, ꯑꯩꯈꯣꯏ ꯏꯕꯥꯏ ꯍꯣꯏ, ꯀꯩ ꯍꯣꯏ, ꯏꯌꯥꯝꯕ ꯍꯣꯏ꯫ ꯁꯣꯝꯗ ꯂꯩꯔꯦ ꯐꯖꯅ꯫ ꯐꯅꯌꯥꯝꯗꯤ ꯆꯤꯡꯈꯠꯂꯦ꯫ ꯏꯁꯤꯡ ꯏꯃꯥꯏꯗꯒꯤ ꯈꯔꯗꯤ ꯐꯅꯌꯥꯝ ꯆꯤꯡꯈꯠꯂꯦ, ꯆꯤꯡꯈꯠꯂꯦ, ꯆꯤꯡꯈꯠꯂꯦ꯫ ꯐꯖꯕ ꯃꯥꯜꯂꯦ ꯂꯐꯨꯗꯤ꯫ ꯐꯖꯅ ꯆꯥꯎꯔꯦ꯫ ꯊꯧꯅꯥ ꯐꯕ ꯏꯇꯥꯎꯅꯤ, ꯁꯅꯥꯕꯝ ꯁꯔꯠꯆꯟꯗ꯭ꯔ, ꯊꯧꯅꯥ ꯐꯕ ꯏꯇꯥꯎꯕꯤ, ꯑꯩꯈꯣꯏ ꯋꯥꯒꯥꯏ ꯈꯔꯥꯏꯗꯒꯤ꯫ ꯆꯤꯡꯈꯠꯀꯗꯣꯏ ꯂꯐꯨ꯫ ꯅꯣꯡ ꯀꯟꯅ ꯆꯨꯔꯤ, ꯂꯦꯞꯄ ꯂꯩꯇꯅ꯫ ꯃꯤ ꯄꯥꯏꯌꯨꯅꯦ, ꯃꯤ ꯄꯥꯏꯌꯨꯅꯦ꯫ ꯌꯦꯡꯕꯗ ꯌꯥꯝꯃꯤꯍꯦ꯫ ꯌꯦꯡꯕꯗ ꯌꯥꯝꯃꯤꯍꯦ꯫ ꯌꯥꯔꯣꯏ, ꯁꯣꯝꯗ ꯂꯥꯛꯑꯣꯅꯦ꯫ ꯁꯣꯝꯗ ꯂꯥꯛꯑꯣꯕ, ꯈꯥꯝꯗꯣꯛꯅꯔꯦꯕ, ꯁꯣꯝꯗ ꯂꯥꯛꯑꯣꯕ꯫ ꯑꯁꯣꯝꯗ ꯑꯣꯏꯅ ꯆꯠꯁꯦꯅ ꯍꯥꯏꯅꯔꯦ ꯃꯌꯥꯝꯁꯦ꯫ ꯁꯣꯝ ꯅꯥꯀꯟ ꯇꯧꯗꯗꯤ ꯑꯩꯈꯣꯏ ꯀꯥꯔꯟ ꯆꯠꯄ ꯍꯥꯏꯇꯥꯔꯦ ꯊꯧꯔꯤꯁꯦ꯫ ꯏꯕꯥꯏ, ꯀꯃꯥꯏꯅ ꯇꯧꯔꯤꯒꯦ ꯏꯁꯤꯡ ꯃꯥꯏꯁꯤꯡ ꯆꯥꯎꯕꯁꯤꯕꯣ? ꯂꯐꯨꯁꯦ ꯉꯥꯛꯇ ꯉꯥꯏꯔꯦ ꯄꯜꯂꯤꯁꯦ ꯍꯧꯖꯤꯛ꯫ ꯃꯌꯥꯝꯅ ꯊꯕꯛ ꯇꯧꯕꯤꯔꯤ, ꯑꯗꯣ ꯑꯩꯁꯦ ꯀꯦꯃꯦꯔꯥꯃꯦꯟꯗ ꯂꯩꯖꯔꯦ꯫ ꯆꯠꯂꯦ, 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 ꯆꯠꯂꯦ꯫ ꯂꯐꯨ ꯆꯥꯎꯔꯦ ꯊꯣꯛ꯫ ꯑꯥꯎ! ꯑꯩꯈꯣꯏ ꯁ꯭ꯋꯥꯏꯒꯤ ꯈ꯭ꯋꯥꯏ ꯐꯕꯅ ꯂꯤꯡꯖꯦꯜ ꯌꯥꯝ ꯃꯥꯟꯅꯕꯁꯦ ꯁꯤꯒꯤ ꯌꯥꯝ ꯐꯩ꯫ ꯑꯩꯈꯣꯏ ꯁ꯭ꯋꯥꯏ ꯂꯝꯗꯝꯁꯤꯗ ꯂꯩꯕꯤꯔꯤꯕ ꯏꯆꯤꯟ ꯏꯅꯥꯎ ꯃꯌꯥꯝꯁꯦ ꯍꯥꯏꯗꯤ꯫ ꯑꯗꯩ ꯇꯨꯔꯦꯟꯒꯤ ꯂꯝꯂꯣꯡ ꯑꯍꯨꯝ ꯐꯥꯡꯕꯅꯦꯕ꯫ ꯏꯁꯤꯡꯁꯨ ꯆꯥꯎꯔꯦ, ꯍꯪꯒꯥꯝ ꯈꯔ ꯍꯤꯡꯉꯤ꯫ ꯁꯤ ꯃꯌꯥꯝ ꯑꯇꯣꯡꯕ ꯊꯥ ꯃꯥꯜꯂꯦ ꯁꯤ ꯍꯪꯒꯥꯝꯁꯦ꯫ ꯑꯇꯣꯡꯕꯅꯦ, ꯄꯜꯂꯤꯒꯤꯅꯦ꯫ ꯄꯜꯂꯤꯒꯤ ꯊꯥꯕ꯫ ꯄꯜꯂꯤ ꯅꯠꯇꯕ ꯑꯇꯩ ꯃꯐꯝꯗ ꯀꯩꯝꯇ ꯍꯧꯗꯕ ꯃꯑꯣꯡꯅꯦ ꯍꯧꯖꯤꯛꯇꯤ꯫ ꯏꯆꯦꯅ ꯍꯪꯒꯥꯝ ꯐꯨꯜꯂꯤ꯫ ꯑꯩꯈꯣꯏ ꯏꯆꯦ ꯕꯤꯆꯥꯎꯍꯣꯏꯅ, ꯏꯇꯩꯃꯍꯣꯏꯅ ꯍꯪꯒꯥꯝ ꯃꯉꯥ ꯄꯜꯂꯤꯗ ꯊꯥꯕ ꯈꯔ ꯍꯪꯒꯥꯝꯗꯨꯅꯤ ꯁꯤ ꯍꯤꯡꯍꯧꯔꯤꯁꯦ꯫ ꯑꯩꯈꯣꯏ ꯋꯥꯒꯥꯏꯒꯤ ꯃꯑꯣꯡꯒꯤ ꯐꯤꯕꯝ ꯂꯩꯕ ꯀꯟꯗꯤꯁꯟ ꯁꯤ ꯂꯩꯔꯦ꯫ ꯁꯨꯃꯥꯏꯅ ꯂꯩꯔꯤ ꯍꯤꯡꯒꯣꯜꯒꯤ ꯐꯤꯕꯝꯁꯦ꯫ ꯇꯨꯔꯦꯟ ꯐꯤꯕꯝ ꯐꯖꯔꯦꯍꯦ꯫ ꯑꯁꯤꯗꯗꯤ ꯀꯥꯏ ꯃꯥꯜꯂꯦ꯫ ꯑꯗꯨꯅ ꯆꯠꯂ ꯅꯝꯃꯨꯒꯦ꯫ ꯄꯥꯊꯔꯕ꯭ꯔꯥ ꯀꯥꯏꯔꯕ꯭ꯔꯥ ꯀꯩꯅꯣ ꯇꯧꯔꯦ꯫ ꯆꯦꯟꯒꯦ ꯃꯌꯥꯝ꯫ ꯇꯨꯒꯦ ꯇꯧꯏꯍꯦ꯫ ꯀꯥꯏꯔꯦ ꯇꯣ꯫ ꯇꯨꯔꯦꯟ ꯐꯖꯔꯦ, ꯀꯥꯏꯔꯦ꯫ ꯇꯣ, ꯂꯩꯔꯤꯕ ꯀꯟꯗꯤꯁꯟ ꯁꯤꯅꯦꯕ ꯂꯩꯔꯤꯁꯦ꯫ ꯂꯧ ꯂꯣꯏ ꯎꯕ ꯃꯐꯝꯅꯤꯀꯣ ꯃꯌꯥꯝ ꯁꯤꯁꯦ꯫ ꯍꯧꯖꯤꯛ ꯏꯁꯤꯡꯁꯨ ꯂꯩꯕ ꯍꯧꯖꯤꯛ ꯀꯟꯗꯤꯁꯟꯁꯦ꯫ ꯁꯤ ꯇꯨꯔꯦꯟꯅꯦꯕ ꯁꯤꯁꯦ꯫ ꯄꯥꯊꯔꯤꯕ ꯀꯥꯏꯕ ꯃꯥꯜꯂꯦ, ꯀꯤꯖꯔꯦ꯫ ꯑꯗꯨꯅ ꯀꯥꯏꯔꯦ ꯃꯌꯥꯝ ꯁꯤ ꯇꯨꯔꯦꯟꯁꯦ꯫ ꯐꯖꯅ ꯀꯥꯏꯔꯦ꯫ ꯇꯣ, ꯋꯥꯄꯜ ꯂꯩꯔꯦ ꯁꯤꯗ꯫ ꯂꯧ ꯂꯣꯏ ꯎꯕ ꯃꯐꯝꯅꯤ ꯁꯤ꯫ ꯂꯧ ꯂꯣꯏ ꯊꯨꯝꯖꯤꯟꯈ꯭ꯔꯒ ꯇꯣ꯫ ꯍꯥꯟꯅ ꯍꯤꯡꯒꯣꯜ ꯁꯝꯕꯜ ꯀꯣꯏꯕ ꯇꯣ ꯋꯥꯒ ꯌꯨꯡꯉꯤꯁꯦ ꯃꯌꯥꯝ, ꯑꯥꯗ ꯌꯨꯡꯉꯤꯁꯦ ꯋꯥꯒ ꯌꯨꯡꯉꯤꯁꯦ꯫ ꯑꯩꯈꯣꯏ ꯍꯋꯥꯏ ꯆꯦꯡꯋꯥꯏ ꯊꯥꯔꯝꯕꯅꯦꯕ ꯁꯤꯁꯦ꯫ ꯂꯧꯕꯨꯛꯅꯦꯕ, ꯑꯩꯈꯣꯏꯒꯤ ꯂꯧꯒꯤ ꯐꯥꯔꯝ ꯍꯥꯏꯇꯥꯔꯦ, ꯂꯧ ꯎꯐꯝ ꯐꯥꯔꯝꯅꯦꯕ꯫ ꯁꯤꯅ ꯁꯨꯃꯥꯏꯅ ꯇꯧꯗꯅ ꯍꯟꯗꯛ ꯏꯁꯤꯡ ꯑꯍꯨꯝꯂꯛ ꯁꯨꯕ ꯏꯆꯥꯎꯁꯤꯅ, ꯃꯃꯥꯡꯗ ꯑꯅꯤꯔꯛ ꯁꯨꯕ ꯏꯁꯤꯡ ꯏꯆꯥꯎ ꯈꯔ ꯃꯥꯡꯈ꯭ꯔꯦ, ꯑꯍꯨꯝꯁꯨꯕ ꯏꯆꯥꯎꯗ ꯑꯗꯨꯛꯀꯤ ꯃꯇꯤꯛ ꯃꯥꯡꯍꯜꯂꯦ ꯍꯥꯏꯇꯥꯔꯦ ꯃꯌꯥꯝ꯫ ꯑꯗꯨꯅ ꯍꯧꯖꯤꯛ ꯍꯧꯖꯤꯛ ꯂꯩꯍꯧꯔꯤꯕ ꯉꯥ ꯐꯥꯔꯝ, ꯁꯤ ꯃꯃꯥꯡꯗ ꯎꯔꯤꯕ, ꯂꯥꯞꯅ ꯎꯔꯤꯕꯁꯤꯡꯁꯤ ꯃꯌꯥꯝ, ꯖꯨꯝ ꯇꯧꯕ ꯃꯌꯦꯛꯄꯨꯗꯤ ꯁꯦꯡꯗ꯭ꯔꯦ, ꯑꯗꯨ ꯈꯔ ꯂꯥꯞꯅ ꯎꯔꯤꯕꯁꯤꯡꯁꯦ ꯉꯥ ꯐꯥꯔꯝ ꯉꯥꯛꯇꯅꯤ ꯃꯃꯥꯡꯗ ꯂꯩꯔꯤꯁꯤꯡꯁꯤ ꯃꯌꯥꯝ, ꯁꯣꯝꯗ ꯂꯩꯔꯤꯁꯤꯡꯁꯤ ꯃꯌꯥꯝ꯫ ꯑꯗꯨꯅ ꯉꯥ ꯐꯥꯔꯝꯁꯤꯡꯁꯦ ꯍꯟꯗꯛꯇꯤ ꯏꯁꯤꯡ ꯏꯆꯥꯎꯗꯨꯅ ꯉꯥ ꯂꯣꯏꯅꯃꯛ ꯑꯃꯨꯛ ꯈꯔ ꯃꯃꯥꯡꯗ ꯐꯅ ꯃꯥꯡꯍꯟꯈ꯭ꯔꯦ, ꯍꯟꯗꯛ ꯑꯃꯨꯛꯅ ꯍꯦꯟꯅ ꯑꯃꯨꯛ ꯂꯣꯏꯅꯃꯛ ꯂꯣꯏꯍꯟꯕꯒꯤ ꯃꯑꯣꯡꯅꯤ ꯃꯌꯥꯝ꯫ ꯑꯗꯨꯛꯀꯤ ꯃꯇꯤꯛ ꯐꯠꯇꯕ ꯀꯨꯝ ꯍꯥꯏꯇꯥꯔꯦ, ꯐꯠꯇꯕ ꯆꯍꯤ ꯍꯥꯏꯇꯥꯔꯦ ꯍꯟꯗꯛꯀꯤ ꯆꯍꯤꯁꯦ꯫ ꯏꯔꯥꯡꯁꯤꯅꯁꯨ ꯃꯔꯝ ꯑꯣꯏꯗꯨꯅ ꯑꯗꯨꯛꯀꯤ ꯃꯇꯤꯛ ꯂꯩꯕꯥꯛ ꯃꯤꯌꯥꯝ ꯋꯥꯍꯜꯂꯦ, ꯏꯁꯤꯡꯅ ꯑꯃꯨꯛ ꯂꯩꯕꯥꯛ ꯃꯤꯌꯥꯝꯁꯦ ꯑꯗꯨꯛꯀꯤ ꯃꯇꯤꯛ ꯋꯥꯍꯟꯕ ꯆꯍꯤ ꯍꯥꯏꯇꯥꯔꯦ, ꯑꯗꯨꯛꯀꯤ ꯃꯇꯤꯛ ꯐꯠꯇꯕ ꯕꯦꯗ ꯏꯌꯔ ꯍꯥꯏꯇꯥꯔꯦ ꯍꯟꯗꯛꯁꯤ꯫ ꯑꯗꯨꯗꯤ ꯃꯌꯥꯝ ꯃꯊꯪ ꯃꯊꯪ ꯑꯃꯨꯛ ꯌꯦꯡꯃꯤꯟꯅꯁꯤ, ꯃꯊꯪ ꯃꯊꯪ ꯁꯨꯝ ꯆꯠꯂꯛꯀꯦ ꯃꯌꯥꯝ꯫ ꯁ꯭ꯋꯥꯏꯗ ꯍꯪꯒꯥꯝ ꯅꯨꯡꯒꯥꯝ ꯂꯩꯔꯦ, ꯄꯥꯝꯃꯗꯤ ꯂꯥꯛꯄꯤꯔꯣ ꯏꯆꯤꯟ ꯏꯅꯥꯎ ꯃꯌꯥꯝ ꯄꯨꯝꯅꯃꯛ꯫ ꯁꯦꯕꯣꯠꯁꯨ ꯂꯩꯔꯦ, ꯍꯪꯒꯥꯝ ꯂꯩꯔꯦ꯫ ꯃꯃꯜꯗꯤ ꯍꯥꯏꯕ ꯌꯥꯗꯦ, ꯃꯃꯜꯗꯤ ꯌꯥꯝ ꯇꯥꯡꯉꯦ ꯍꯧꯖꯤꯛꯀꯥꯟꯁꯦ꯫ ꯀꯩꯅꯣ ꯐꯪꯗꯕꯅꯤꯅ, ꯐꯪꯅꯗꯕꯅꯤꯅ, ꯏꯁꯤꯡ ꯆꯥꯎꯕꯅꯤꯅ ꯄꯜꯂꯤꯒꯤ ꯍꯪꯒꯥꯝ ꯑꯣꯏꯅ ꯇꯧꯔꯦ꯫ ꯑꯩꯈꯣꯏ ꯍꯤꯡꯒꯣꯜꯒꯤ ꯂꯧꯕꯨꯛꯀꯤꯗꯤ ꯑꯝꯇ ꯂꯩꯅꯕꯒꯤ ꯄꯣꯠꯇꯤ ꯂꯩꯇ꯭ꯔꯦ, ꯚꯁꯃ ꯑꯣꯟꯈ꯭ꯔꯦ꯫ ꯑꯗꯨꯅ ꯁꯤꯗ ꯂꯩꯔꯤꯕ ꯏꯇꯩꯃꯅ ꯍꯪꯒꯥꯝ ꯀꯟꯅ ꯃꯟꯕꯤꯔꯤ ꯍꯧꯖꯤꯛ꯫ ꯑꯗꯨꯅ ꯍꯪꯒꯥꯝꯁꯦ ꯏꯇꯩꯃ ꯃꯄꯨꯟꯁꯦ ꯂꯨꯝ ꯂꯨꯝꯗꯤ ꯂꯥꯎꯔꯦ꯫ ꯁꯤ ꯍꯪꯒꯥꯝꯁꯤꯗꯤ ꯊꯥꯕꯗꯤ ꯌꯥꯔꯦ ꯃꯌꯥꯝ, ꯑꯇꯣꯡꯕ ꯃꯐꯝꯗ꯫ ꯑꯗꯨꯝ ꯁꯤꯗꯤ ꯃꯀꯥ ꯑꯅꯤꯅ ꯆꯔꯥ ꯐꯥꯕꯅꯦ꯫ ꯃꯀꯥ ꯑꯅꯤꯅ ꯆꯔꯥ ꯐꯥꯕ ꯏꯟꯖꯥꯡꯅꯤ ꯃꯌꯥꯝ꯫ ꯁꯤ ꯑꯩꯈꯣꯏꯒꯤ ꯏꯇꯩꯃꯁꯤꯅ ꯑꯩꯈꯣꯏꯒꯤ ꯀꯩꯅꯣ ꯇꯧꯕ ꯍꯥꯏꯇꯥꯔꯦ, ꯀꯩ ꯍꯥꯏꯇꯥꯔꯦ, ꯑꯩꯈꯣꯏꯒꯤ ꯊꯣꯛꯑꯣ ꯍꯥꯏꯕꯗ ꯊꯣꯛꯄ ꯌꯥꯕ ꯍꯪꯒꯥꯝ ꯅꯠꯇꯦ ꯑꯩꯈꯣꯏ ꯏꯇꯩꯃꯒꯤ ꯍꯪꯒꯥꯝꯁꯦ꯫ ꯍꯪꯒꯥꯝ ꯃꯀꯥ ꯑꯁꯦꯡꯕꯒꯤꯅꯦ ꯐꯕꯅꯦ꯫ ꯐꯕ, ꯃꯣꯟ ꯃꯣꯟ ꯂꯥꯎꯕ ꯍꯪꯒꯥꯝ꯫ ꯀꯩꯅꯣ ꯌꯥꯔꯦ, ꯊꯥꯒꯤ ꯌꯥꯔꯦ, ꯇꯣ ꯃꯔꯥ ꯌꯥꯎꯔꯦꯕ ꯃꯌꯥꯝ꯫ ꯑꯗꯣ ꯑꯗꯨꯝ ꯂꯥꯛꯄꯤꯔꯣ ꯃꯌꯥꯝ꯫ ꯁꯤꯗꯩꯗ ꯐꯥꯒꯤ ꯇꯧꯕꯅ ꯃꯌꯥꯝ, 100 ꯃꯔꯤ ꯃꯔꯤ ꯍꯪꯒꯥꯝ ꯃꯄꯨꯟꯗ ꯃꯌꯥꯝ, ꯃꯄꯨꯟ ꯑꯗꯨꯝ ꯐꯖꯔꯦ꯫ ꯂꯩꯕ ꯀꯟꯗꯤꯁꯟꯁꯦ꯫ ꯁꯦꯕꯣꯠꯅ ꯀꯦꯖꯤꯗ ꯂꯨꯄꯥ 40ꯗꯤ ꯏꯆꯦ ꯀꯌꯥ? 50? 40? ꯂꯨꯄꯥ 40 ꯁꯦꯕꯣꯠꯅ, ꯁꯦꯕꯣꯠꯁꯨ ꯐꯖꯔꯦ꯫ ꯑꯗꯣ ꯑꯩꯗꯤ ꯆꯥꯖꯗꯦ, ꯍꯪꯒꯥꯝ ꯈꯛꯇꯪ ꯆꯥꯏ꯫ ꯂꯩꯖꯔꯤꯕ ꯂꯧꯒꯤ ꯀꯟꯗꯤꯁꯟ ꯁꯤꯗ ꯂꯩꯔꯦ꯫ ꯏꯁꯤꯡ ꯑꯃ ꯆꯥꯎꯕꯅꯦ, ꯂꯧꯅ ꯑꯃ ꯒꯦ ꯒꯦ ꯐꯖꯕꯅꯦ꯫ ꯑꯩꯒꯤ ꯂꯧꯕꯨꯗꯤ ꯅꯠꯇꯦ, ꯃꯤꯒꯤꯅꯦ, ꯑꯗꯣ ꯁꯨꯝ ꯎꯠꯆꯔꯤꯅꯤ ꯃꯌꯥꯝ꯫ ꯇꯨꯔꯦꯟꯗꯩ ꯆꯦꯟꯊꯔꯛꯄ ꯏꯁꯤꯡꯅꯤ ꯂꯩꯔꯦ꯫ ꯁꯤꯗꯩꯅ ꯂꯧ, ꯁꯣꯝ ꯂꯧ, ꯂꯧ ꯍꯧꯖꯤꯛꯇꯣ ꯐꯖꯕ ꯇꯥꯏꯃꯤꯡ ꯑꯣꯏꯔꯦꯕ ꯂꯧ ꯌꯦꯡꯉꯣ ꯃꯌꯥꯝ꯫ ꯏꯁꯤꯡ ꯆꯥꯎꯈꯠꯂꯛꯏꯅꯦꯕ ꯍꯧꯖꯤꯛ ꯂꯩꯔꯤ ꯀꯟꯗꯤꯁꯟꯁꯦ꯫ ꯑꯩ ꯈꯣꯡ ꯀꯨꯝꯃ ꯆꯠꯂ ꯌꯦꯡꯒꯦ ꯃꯌꯥꯝ꯫ ꯁꯣꯝ ꯇꯨꯔꯦꯟ ꯄꯥꯊꯔꯛꯄ ꯏꯁꯤꯡꯅꯦꯕ꯫ ꯂꯧꯁꯤꯡ ꯈꯔ ꯈꯔ ꯎꯅꯔꯛꯄ, ꯂꯣꯛꯅꯔꯛꯄ ꯇꯥꯏꯃꯤꯡ꯫ ꯁꯣꯝ ꯅꯥꯀꯟꯗ ꯁꯤ ꯂꯧ ꯉꯥꯛꯇ ꯎꯅꯕ ꯄꯣꯠꯅꯤꯀꯣ ꯃꯌꯥꯝ꯫ ꯁꯤ ꯑꯍꯥꯡꯕ ꯑꯣꯏꯔꯤꯁꯤ, ꯅꯥꯀꯟꯗ ꯂꯧ ꯎꯔꯤꯁꯤ ꯁꯨꯃꯥꯏꯅ ꯎꯕ ꯄꯣꯠꯅꯤꯀꯣ ꯃꯐꯝꯁꯤꯁꯨ꯫ ꯁꯤ ꯂꯧꯐꯝꯁꯤꯁꯨ ꯂꯧ ꯎꯕ ꯃꯐꯝꯅꯤ꯫ ꯑꯗꯨ ꯃꯃꯥꯡ ꯑꯃꯨꯔꯛ ꯑꯅꯤꯔꯛ ꯆꯥꯎꯈꯤꯕ ꯏꯁꯤꯡꯗꯨꯅ ꯃꯥꯡꯍꯜꯂꯤꯕ ꯃꯐꯝ ꯌꯦꯡꯉꯨ꯫ ꯀꯌꯥꯝꯒꯤ ꯃꯇꯤꯛ ꯃꯥꯡꯍꯜꯂꯦ ꯍꯥꯏꯕꯗꯨ ꯌꯦꯡꯉꯨ꯫ ꯍꯟꯗꯛ ꯆꯍꯤꯒꯤ ꯍꯧꯖꯤꯛ ꯏꯁꯤꯡꯁꯦ ꯂꯦꯞꯄ ꯂꯩꯇꯅ ꯆꯥꯎꯊꯔꯛꯏꯕꯀꯣ꯫ ꯍꯧꯖꯤꯛ ꯁꯤꯁꯦ ꯂꯩꯔꯤꯕ ꯀꯟꯗꯤꯁꯟꯅꯤ ꯃꯌꯥꯝ꯫ ꯍꯧꯖꯤꯛ ꯍꯧꯖꯤꯛ ꯂꯩꯔꯤꯕ ꯀꯟꯗꯤꯁꯟ, ꯏꯁꯤꯡꯒꯤ ꯐꯤꯕꯝ, ꯂꯝꯕꯤꯅꯤ ꯁꯤ ꯑꯩꯈꯣꯏꯒꯤ ꯂꯧꯕꯨꯛ ꯍꯥꯏꯇꯥꯔꯦ, ꯑꯩꯈꯣꯏ ꯂꯧ ꯎꯐꯝ ꯈꯣꯠꯐꯝ ꯐꯥꯝ ꯑꯃ ꯆꯠꯐꯝ ꯂꯧꯕꯨꯛꯇꯨꯅꯦꯕ ꯁꯤꯁꯦ꯫ ꯁꯤꯗ ꯂꯩꯔꯤꯗꯣ ꯐꯖꯔꯦ꯫ ꯁꯣꯝ ꯅꯥꯀꯟꯗꯒ ꯂꯩꯔꯤꯁꯦ ꯃꯌꯥꯝ ꯂꯧ ꯂꯣꯏ ꯎꯔ ꯂꯣꯏ ꯊꯨꯝꯅꯔꯤꯕ ꯄꯣꯠ ꯉꯥꯛꯇꯅꯤ ꯁꯤ ꯃꯌꯥꯝ꯫ ꯑꯗ ꯋꯥꯡꯍꯧꯕ ꯄꯣꯠꯇꯨꯅ ꯍꯤꯡꯍꯧꯔꯦ, ꯅꯦꯝꯕ ꯄꯣꯠꯇꯨꯅ ꯁꯤꯈꯔꯦ꯫ ꯍꯧꯖꯤꯛ ꯂꯩꯔꯤꯕ ꯀꯟꯗꯤꯁꯟꯁꯦ꯫ ꯁꯣꯝꯗꯗꯤ ꯄꯨꯡꯂꯪ ꯂꯪꯉꯤ, ꯁꯣꯝ ꯅꯍꯥꯟꯒꯤ ꯂꯧꯕꯨꯛꯁꯤꯗꯤ ꯃꯌꯥꯝ꯫ ꯂꯧꯁꯤꯡꯁꯤ ꯄꯨꯡꯂꯪ ꯂꯪꯉꯤ ꯌꯦꯡꯉꯣ꯫ ꯁꯤꯁꯨ ꯂꯪꯉꯤ꯫ ꯁꯤ ꯋꯥꯒꯥꯏ ꯑꯣꯟꯂꯤ ꯁꯥꯏꯠ ꯍꯥꯏꯇꯥꯔꯦ꯫ ꯑꯁ, ꯀꯣꯛꯄꯨ ꯉꯥꯎꯔꯦ꯫ ꯁꯤ ꯂꯩꯖꯔꯤꯕ ꯐꯤꯕꯝ, ꯈꯣꯡꯒꯤ ꯐꯤꯕꯝ, ꯀꯟꯗꯤꯁꯟ ꯃꯌꯥꯝ꯫ ꯆꯦꯟꯗꯤ ꯀꯜꯂꯦꯕ ꯐꯖꯅ꯫ ꯁꯤ ꯂꯧ ꯎꯔꯝꯕ ꯄꯣꯠ ꯉꯥꯛꯇꯅꯦꯕ ꯃꯌꯥꯝ꯫ ꯂꯪꯇ꯭ꯔꯤꯛ ꯂꯪꯉꯤꯁꯦ ꯃꯌꯥꯝ꯫ ꯂꯧ ꯈꯔ ꯈꯔ ꯃꯇꯣꯟ ꯃꯇꯣꯟ ꯂꯤꯈꯠꯂꯤꯁꯦ꯫ ꯌꯦꯡꯉꯨ, ꯏꯁꯤꯡꯁꯤꯅ ꯃꯥꯡꯍꯟꯕꯒꯤ ꯆꯥꯡ ꯀꯌꯥꯝ ꯃꯇꯤꯛ ꯃꯥꯡꯍꯟꯒꯦ ꯍꯥꯏꯕꯗꯨ ꯌꯦꯡꯉꯨ꯫ ꯍꯧꯖꯤꯛ ꯅꯥꯀꯟꯗ ꯎꯔꯤꯁꯦ ꯂꯧꯅꯦꯕꯀꯣ, ꯂꯣꯏ ꯊꯨꯝꯖꯤꯜꯂꯛꯑꯦ꯫ ꯁꯤ ꯁꯨꯝ ꯂꯥꯛꯏꯅꯤ ꯑꯕꯣꯛ꯫ ꯑꯥꯎ, ꯏꯁꯤꯡ ꯌꯦꯡꯕ꯫ ꯁꯥꯇꯤꯟ ꯑꯃ ꯆꯨꯞꯁꯜꯂꯒ ꯈꯣꯠꯆꯜꯂꯒ ꯇꯧꯒꯦ ꯂꯩꯇꯦ꯫ ꯑꯥꯕꯨꯛ ꯏꯁꯤꯡ ꯊꯨꯝꯕ ꯁꯤꯁꯦ꯫ ꯐꯨꯔꯤꯠꯁꯨ ꯈꯔ ꯆꯣꯠꯂꯤ ꯆꯣꯠꯂꯤ ꯇꯧꯁꯜꯂꯛꯑꯦ꯫ ꯃꯌꯥꯝ ꯇꯣꯛꯑꯣ꯫ ꯑꯩꯈꯣꯏꯁꯨ ꯂꯩꯕ꯫ ꯁꯨꯃꯥꯏꯅ ꯐꯥꯝꯅꯦꯕ, ꯁꯣꯝ ꯅꯥꯀꯟꯒꯤꯅ ꯐꯥꯝ꯫ ꯂꯩꯔꯤꯕ ꯏꯁꯤꯡꯒꯤ ꯀꯟꯗꯤꯁꯟ ꯐꯖꯔꯦ꯫ ꯂꯧ ꯅꯥꯀꯟ ꯂꯧꯅꯤꯀꯣ, ꯍꯥꯟꯅ ꯍꯧꯖꯤꯛ ꯉꯔꯥꯡ ꯅꯍꯥꯟꯗꯤ ꯂꯧ ꯂꯣꯏ ꯈꯔ ꯎꯔꯝꯕ ꯄꯣꯠꯅꯤꯀꯣ, ꯍꯧꯖꯤꯛ ꯊꯨꯝꯗ ꯂꯩꯔꯤ ꯃꯐꯝꯁꯦ꯫ ꯌꯥꯝ ꯁꯥꯡ, ꯌꯥꯝ ꯁꯥꯡꯅ ꯄꯥꯏ ꯃꯌꯥꯝ, ꯁꯥꯡ ꯆꯠꯄ ꯇꯜꯂꯦ ꯃꯌꯥꯝ, ꯏꯁꯤꯡ ꯌꯥꯝ ꯆꯥꯎꯕ ꯃꯥꯜꯂꯦ ꯉꯁꯥꯏꯗꯤ꯫ ꯑꯗꯣ ꯅꯣꯡ ꯀꯟꯅ ꯆꯨꯁꯜꯂꯦ, ꯐꯨꯔꯤꯠ ꯆꯣꯠꯁꯜꯂꯦ ꯃꯌꯥꯝ, ꯑꯗꯨ ꯀꯥꯔꯒꯦ ꯃꯌꯥꯝ꯫